ꯄꯥꯎ ꯄꯤꯖꯔꯤ꯫ ꯁ꯭ꯇꯦꯠꯁꯤꯡꯅ SIRꯒꯤ ꯊꯕꯛ ꯇꯧꯔꯤꯕ BLOꯁꯤꯡꯒꯤ ꯗ꯭ꯌꯨꯇꯤ ꯑꯋꯥꯔ ꯀꯛꯊꯠꯅꯕ ꯁꯨꯄ꯭ꯔꯤꯝ ꯀꯣꯔꯠꯅ ꯄꯥꯎꯇꯥꯛ ꯄꯤꯈ꯭ꯔꯦ꯫ ꯃ꯭ꯌꯥꯟꯃꯥꯔꯒꯤ ꯂꯥꯟꯗ ꯁꯣꯛꯂꯕ ꯑꯃꯦꯔꯤꯀꯟ ꯖꯔꯅꯦꯂꯤꯁ ꯀꯣꯂꯤꯟ ꯃꯦꯐꯤꯜ ꯃꯤꯖꯣꯔꯥꯝꯗ ꯂꯥꯌꯦꯡ ꯆꯠꯊꯔꯤ꯫ UPꯗ ꯁ꯭ꯄꯤꯗ ꯌꯥꯡꯅ ꯊꯧꯔꯛꯄ ꯀꯥꯔꯅ ꯈꯥꯝꯗꯨꯅ ꯊꯝꯕ ꯇ꯭ꯔꯛꯇ ꯊꯦꯡꯖꯤꯟꯕꯗ MBBS ꯃꯍꯩꯔꯣꯏ ꯃꯔꯤ ꯁꯤꯈ꯭ꯔꯦ꯫ ꯑꯣꯄꯣꯖꯤꯁꯟ MPꯁꯤꯡꯅ ꯗꯦꯜꯂꯤ ꯑꯦꯌꯔ ꯄꯣꯂꯨꯁꯟꯒꯤ ꯃꯥꯌꯣꯛꯇ ꯄꯥꯔꯂꯤꯌꯥꯃꯦꯟ ꯍꯥꯎꯁ ꯀꯝꯄ꯭ꯂꯦꯛꯁꯇ ꯄ꯭ꯔꯣꯇꯦꯁ ꯇꯧꯈ꯭ꯔꯦ꯫ ꯑꯃꯗꯤ ꯕꯪꯒ꯭ꯂꯥꯗꯦꯁꯀꯤ ꯍꯥꯟꯅꯒꯤ ꯄ꯭ꯔꯥꯏꯝ ꯃꯤꯅꯤꯁꯇꯔ ꯈꯂꯦꯗꯥ ꯖꯤꯌꯥ ꯑꯅꯥꯕ ꯍꯦꯟꯖꯤꯜꯂꯛꯄꯗꯒꯤ ꯂꯟꯗꯟꯗ ꯄꯨꯒꯗꯧꯔꯤ꯫ ꯈꯨꯔꯨꯝꯖꯔꯤ꯫ ꯃꯃꯤ ꯇꯤꯚꯤꯅ ꯁꯟꯗꯣꯛꯆꯕ ꯅꯦꯁꯅꯦꯜ ꯑꯃꯗꯤ ꯏꯟꯇꯔꯅꯦꯁꯅꯦꯜ ꯅ꯭ꯌꯨꯁ ꯃꯤꯠꯌꯦꯡ ꯇꯥꯕꯤꯔꯤꯕ ꯄꯨꯝꯅꯃꯛꯄꯨ ꯅꯤꯔꯨꯄꯃꯥ ꯃꯨꯇꯨꯝꯅ ꯇꯔꯥꯝꯅ ꯑꯣꯛꯆꯔꯤ꯫ ꯄꯥꯎ ꯁꯟꯗꯣꯛꯅ ꯄꯤꯖꯔꯤ꯫ ꯏꯂꯦꯛꯁꯟ ꯀꯃꯤꯁꯟ ꯑꯣꯐ ꯏꯟꯗꯤꯌꯥꯅ Electoral Roll Special Intensive Revision, SIRꯒꯤ exercise ꯄꯥꯡꯊꯣꯛꯂꯤꯕ state ꯑꯃꯗꯤ ꯌꯨꯅꯤꯌꯟ ꯇꯦꯔꯤꯇꯣꯔꯤꯁꯤꯡꯗ BLOꯁꯤꯡꯗ ꯑꯀꯟꯕ ꯋꯥꯔꯛꯂꯣꯗ ꯂꯩꯕꯅ ꯈꯨꯗꯣꯡꯆꯥꯗꯕ ꯀꯌꯥ ꯃꯥꯌꯣꯛꯅꯍꯜꯂꯦ ꯑꯃꯗꯤ ꯃꯁꯥ ꯃꯇꯣꯝꯇ ꯁꯤꯖꯕ ꯐꯥꯎꯕ ꯌꯥꯎꯔꯦ ꯍꯥꯏꯕꯒꯤ ꯔꯤꯄꯣꯔꯠ ꯂꯩꯔꯤꯉꯩ ꯑꯁꯤꯗ, ꯁꯨꯄ꯭ꯔꯤꯝ ꯀꯣꯔꯠꯅ ꯂꯩꯕꯥꯛ ꯑꯁꯤꯒꯤ ꯁ꯭ꯇꯦꯠ ꯑꯃꯗꯤ ꯌꯨꯅꯤꯌꯟ ꯇꯦꯔꯤꯇꯣꯔꯤꯁꯤꯡꯗ ꯗꯤꯔꯦꯛꯁꯟ ꯄꯤꯔꯗꯨꯅ BLOꯁꯤꯡꯒꯤ ꯋꯥꯔꯛꯂꯣꯗ ꯍꯟꯊꯍꯜꯂꯨ, ꯗ꯭ꯌꯨꯇꯤ ꯑꯋꯥꯔ ꯀꯛꯊꯠꯂꯨ, ꯃꯊꯧ ꯇꯥꯔꯕꯗꯤ ꯑꯍꯦꯟꯕ ꯁ꯭ꯇꯥꯐꯁꯤꯡ ꯗꯤꯄ꯭ꯂꯣꯏ ꯇꯧ ꯑꯃꯗꯤ ꯃꯤꯑꯣꯏꯕꯒꯤ ꯃꯤꯅꯨꯡꯁꯤ ꯌꯦꯡꯗꯨꯅ ꯊꯕꯛ ꯑꯁꯤꯗꯒꯤ ꯀꯣꯝꯊꯣꯛꯄꯤꯌꯨ ꯍꯥꯏꯈ꯭ꯔꯦ꯫ ꯋꯥꯐꯝ ꯑꯁꯤ ꯆꯤꯐ ꯖꯁꯇꯤꯁ ꯁꯨꯔ꯭ꯌꯀꯥꯟꯠ ꯑꯃꯗꯤ ꯖꯁꯇꯤꯁ ꯖꯌꯃꯂꯥꯅ ꯁꯥꯕ ꯁꯨꯄ꯭ꯔꯤꯝ ꯀꯣꯔꯠꯀꯤ ꯕꯦꯟꯆ ꯑꯃꯅ TVKꯅ ꯐꯥꯏꯜ ꯇꯧꯔꯛꯄ ꯀꯝꯄ꯭ꯂꯦꯟ ꯑꯃꯒꯤ ꯍꯤꯌꯔꯤꯡ ꯆꯠꯊꯕꯗ ꯐꯣꯡꯗꯣꯛꯈꯤꯕꯅꯤ꯫ ꯀꯝꯄ꯭ꯂꯦꯟ ꯑꯗꯨꯗ TVKꯅ ECIꯅ ꯋꯔꯛ ꯄ꯭ꯔꯦꯁꯔ ꯑꯁꯨꯛꯀꯤ ꯃꯇꯤꯛ ꯂꯩꯔꯕ BLOꯁꯤꯡꯗ ꯑꯍꯦꯟꯕ ꯄ꯭ꯔꯦꯁꯔ ꯄꯤꯅꯅꯕ ꯍꯣꯠꯅꯔꯦ ꯑꯃꯗꯤ ꯃꯈꯣꯏꯒꯤ ꯋꯥꯀꯠꯁꯤꯡ ꯇꯥꯕꯤꯗ꯭ꯔꯦ ꯍꯥꯏꯅ ꯐꯣꯡꯗꯣꯛꯈꯤ꯫ TVKꯒꯤ ꯃꯤꯍꯨꯠ ꯑꯣꯏꯈꯤꯕ ꯁꯦꯅꯤꯌꯔ ꯑꯦꯗꯚꯣꯀꯦꯠ ꯒꯣꯄꯥꯜ ꯁꯪꯀꯔ ꯅꯥꯔꯥꯌꯟꯅ ꯍꯥꯏ, ꯍꯧꯖꯤꯛ ꯐꯥꯎꯕꯗ SIRꯒ ꯃꯔꯤ ꯂꯩꯅꯅ BLO 40ꯔꯣꯝ ꯃꯁꯥ ꯃꯇꯣꯝꯇ ꯁꯨꯁꯥꯏꯗ ꯇꯧꯖꯗꯨꯅ ꯁꯤꯖꯈ꯭ꯔꯦ ꯍꯥꯏꯕꯒꯤ ꯔꯤꯄꯣꯔꯠ ꯂꯩ ꯍꯥꯏꯈꯤ꯫ ꯄꯥꯔꯂꯤꯌꯥꯃꯦꯟꯠꯀꯤ ꯅꯤꯡꯊꯝ ꯃꯤꯐꯝꯒꯤ ꯃꯔꯤꯁꯨꯕ ꯅꯨꯃꯤꯠꯇ ꯑꯣꯄꯣꯖꯤꯁꯟꯒꯤ MPꯁꯤꯡꯅ ꯗꯦꯜꯂꯤꯗ ꯊꯣꯛꯂꯤꯕ ꯑꯦꯌꯔ ꯄꯣꯂꯨꯁꯟ ꯑꯗꯨꯒꯤ ꯃꯥꯌꯣꯛꯇ ꯄꯥꯔꯂꯤꯌꯥꯃꯦꯟꯠ ꯍꯥꯎꯁ ꯀꯝꯄ꯭ꯂꯦꯛꯁꯇ ꯄ꯭ꯔꯣꯇꯦꯁ ꯇꯧꯈ꯭ꯔꯦ ꯍꯥꯏꯔꯤ꯫ ꯗꯦꯜꯂꯤꯒꯤ ꯑꯦꯌꯔ ꯀ꯭ꯋꯥꯂꯤꯇꯤ ꯑꯗꯨ ꯉꯔꯥꯡ ꯐꯥꯎꯕꯗ AQI 299 ꯑꯣꯏꯗꯨꯅ ꯄꯨꯔ ꯀꯦꯇꯦꯒꯣꯔꯤꯗ ꯂꯩꯈꯤ ꯍꯥꯏꯈꯤ꯫ ꯀꯣꯡꯒ꯭ꯔꯦꯁ MP ꯑꯍꯨꯝ ꯃꯅꯤꯀꯝ ꯇꯦꯒꯣꯔ, ꯃꯅꯤꯁ ꯇꯦꯋꯥꯔꯤ ꯑꯃꯗꯤ ꯕꯤꯖꯣꯏ ꯀꯨꯃꯥꯔꯅ ꯗꯦꯜꯂꯤ ꯑꯃꯗꯤ ꯑꯇꯩ ꯅꯣꯔꯠ ꯏꯟꯗꯤꯌꯥꯒꯤ ꯃꯐꯝꯁꯤꯡꯗ ꯋꯥꯡꯈꯠꯂꯛꯂꯤꯕ ꯑꯦꯌꯔ ꯄꯣꯂꯨꯁꯟ ꯑꯗꯨ ꯈꯟꯅꯅꯕ ꯂꯣꯛ ꯁꯚꯥꯗ ꯄꯨꯈꯠꯈꯤꯕꯅꯤ꯫ ꯄꯥꯔꯂꯤꯌꯥꯃꯦꯟꯠꯀꯤ ꯃꯅꯨꯡꯗ ꯐꯥꯏꯅꯥꯟꯁ ꯃꯤꯅꯤꯁꯇꯔ ꯅꯤꯔꯃꯂꯥ ꯁꯤꯇꯥꯔꯥꯃꯟꯅ ꯂꯣꯛ ꯁꯚꯥꯗ ꯈꯟꯅꯅꯕ ꯑꯃꯗꯤ ꯄꯥꯁ ꯇꯧꯅꯕꯒꯤꯗꯃꯛ ꯍꯦꯜꯊ ꯁꯦꯀ꯭ꯌꯨꯔꯤꯇꯤ ꯕꯤꯜ 2025 ꯄꯨꯊꯣꯛꯈꯤ꯫ ꯂꯣꯛ ꯁꯚꯥꯗ ꯀꯣꯡꯒ꯭ꯔꯦꯁ MP ꯒꯧꯔꯕ ꯒꯣꯒꯣꯏꯅ ꯍꯥꯏꯋꯦ ꯑꯃꯗ ꯀꯥꯔ ꯑꯃꯒꯤ ꯃꯅꯨꯡꯗ ꯅꯤꯇꯤꯟ ꯒꯗꯀꯥꯔꯤ ꯎꯠꯄ ꯚꯥꯏꯔꯦꯜ ꯚꯤꯗꯤꯑꯣ ꯑꯃꯒꯤ ꯃꯇꯥꯡꯗ ꯑꯩꯈꯣꯏꯅ ꯄꯨꯡꯗ ꯀꯤꯂꯣꯃꯤꯇꯔ 130ꯗ ꯊꯧꯕ ꯉꯝꯗꯦ ꯍꯥꯏꯅ ꯐꯣꯡꯗꯣꯛꯈꯤ꯫ ꯄ꯭ꯔꯣꯇꯦꯁ ꯑꯗꯨꯗ ꯁꯔꯨꯛ ꯌꯥꯈꯤꯕ ꯀꯣꯡꯒ꯭ꯔꯦꯁ ꯂꯤꯗꯔ ꯁꯣꯅꯤꯌꯥ ꯒꯥꯟꯙꯤꯅ ꯑꯉꯥꯡꯁꯤꯡ ꯁꯤꯕꯒꯤ ꯐꯤꯕꯝꯗ ꯂꯩꯔꯤꯕ ꯗꯦꯜꯂꯤꯒꯤ ꯑꯦꯌꯔ ꯄꯣꯂꯨꯁꯟ ꯑꯁꯤ ꯌꯦꯡꯂꯒ ꯒꯚꯔꯟꯃꯦꯟꯠꯅ ꯀꯔꯤꯒꯨꯝꯕ ꯈꯔ ꯇꯧꯕ ꯗꯔꯀꯥꯔ ꯂꯩꯔꯦ ꯍꯥꯏꯅ ꯐꯣꯡꯗꯣꯛꯈꯤ꯫ ꯍꯧꯖꯤꯛ ꯍꯧꯖꯤꯛ ꯃ꯭ꯌꯥꯟꯃꯥꯔꯗ ꯊꯣꯛꯂꯤꯕ ꯀꯟꯐ꯭ꯂꯤꯛ ꯑꯁꯤꯒꯤ ꯃꯇꯥꯡꯗ ꯔꯤꯄꯣꯔꯠ ꯂꯧꯅꯕ ꯍꯣꯠꯅꯕꯗ ꯂꯦꯟꯃꯥꯏꯟ ꯕꯣꯝ ꯄꯣꯛꯈꯥꯏꯔꯛꯄꯗꯒꯤ ꯁꯣꯛꯂꯕ ꯑꯃꯦꯔꯤꯀꯥꯒꯤ ꯐ꯭ꯔꯤꯂꯦꯟꯁ ꯖꯔꯅꯦꯂꯤꯁ ꯀꯣꯂꯤꯟ ꯃꯦꯐꯤꯜ ꯃꯤꯖꯣꯔꯥꯝꯗ ꯑꯅꯥ ꯂꯥꯌꯦꯡ ꯆꯠꯊꯔꯤ ꯍꯥꯏꯅ ꯑꯦꯖꯦꯟꯁꯤꯒꯤ ꯄꯥꯎꯅ ꯐꯣꯡꯗꯣꯔꯛꯂꯤ꯫ ꯖꯔꯅꯦꯂꯤꯁ ꯑꯁꯤ ꯃ꯭ꯌꯥꯟꯃꯥꯔ ꯆꯤꯟ ꯁ꯭ꯇꯦꯠꯇ ꯂꯩꯕ ꯃꯐꯝ ꯑꯃꯗ ꯔꯤꯄꯣꯔꯠ ꯂꯧꯅꯕ ꯍꯣꯠꯅꯕꯗ ꯂꯦꯟꯃꯥꯏꯟꯗ ꯅꯦꯠꯂꯨꯕꯅꯤ ꯍꯥꯏꯔꯤ꯫ ꯃꯍꯥꯛꯅ ꯅꯦꯠꯂꯨꯕꯗ ꯂꯦꯟꯃꯥꯏꯟ ꯑꯗꯨ ꯄꯣꯛꯈꯥꯏꯔꯛꯇꯨꯅ ꯃꯍꯥꯛꯀꯤ ꯑꯣꯏ ꯊꯪꯕ ꯈꯣꯡꯒꯤ ꯈꯣꯡꯁꯥ ꯈꯨꯗꯤꯡꯃꯛ ꯇꯠꯇꯨꯅ ꯑꯃꯗꯤ ꯑꯇꯩ ꯃꯐꯝ ꯀꯌꯥꯗ ꯁꯣꯛꯇꯨꯅ ꯂꯩꯕꯗꯒꯤ ꯂꯥꯌꯦꯡꯅꯕ ꯃꯤꯖꯣꯔꯥꯝꯗ ꯄꯨꯔꯛꯈꯤꯕꯅꯤ ꯍꯥꯏꯔꯤ꯫ ꯃꯍꯥꯛ ꯍꯧꯖꯤꯛ ꯍꯧꯖꯤꯛ ꯃꯤꯖꯣꯔꯥꯝꯒꯤ ꯀꯣꯅꯨꯡ ꯑꯥꯏꯖꯣꯜꯗ ꯂꯩꯕ ꯏꯚꯦꯅꯦꯒꯔ ꯍꯣꯁꯄꯤꯇꯥꯜꯗ ꯁꯔꯖꯔꯤ ꯇꯧꯔꯤ ꯍꯥꯏꯔꯤ꯫ ꯄꯟꯕ ꯌꯥꯕꯗꯤ, ꯁꯣꯛꯂꯕ ꯑꯃꯦꯔꯤꯀꯟ ꯖꯔꯅꯦꯂꯤꯁ ꯑꯁꯤ ꯃꯥꯂꯦꯝꯒꯤ ꯇꯣꯉꯥꯟ ꯇꯣꯉꯥꯟꯕ ꯃꯐꯝ ꯀꯌꯥꯗ ꯁꯣꯛꯅꯔꯤꯕ ꯂꯥꯟꯒꯤ ꯔꯤꯄꯣꯔꯠ ꯂꯧꯅꯕꯒꯤꯗꯃꯛ ꯃꯃꯤꯡ ꯆꯠꯂꯕ ꯔꯤꯄꯣꯔꯇꯔꯅꯤ ꯍꯥꯏꯔꯤ꯫ ꯎꯠꯇꯔ ꯄ꯭ꯔꯗꯦꯁꯀꯤ ꯑꯃꯥꯔꯣꯗ ꯗꯦꯜꯂꯤ ꯂꯈꯅꯧ ꯅꯦꯁꯅꯦꯜ ꯍꯥꯏꯋꯦꯗ ꯃꯈꯣꯏꯒꯤ ꯁ꯭ꯄꯤꯗ ꯌꯥꯡꯅ ꯊꯧꯔꯛꯄ ꯀꯥꯔꯅ ꯈꯥꯝꯗꯨꯅ ꯊꯝꯕ ꯇ꯭ꯔꯛ ꯑꯃꯗ ꯁꯥꯐꯨ ꯀꯟꯅ ꯊꯦꯡꯖꯤꯟꯕꯗ MBBS ꯇꯝꯂꯤꯕ ꯃꯍꯩꯔꯣꯏ ꯃꯔꯤ ꯁꯤꯈ꯭ꯔꯦ ꯍꯥꯏꯔꯤ꯫ ꯃꯐꯝ ꯑꯗꯨꯒꯤ ꯑꯣꯐꯤꯁꯤꯌꯦꯜꯁꯤꯡꯅ ꯐꯣꯡꯗꯣꯛꯈꯤꯕꯗ, ꯊꯧꯗꯣꯛ ꯑꯗꯨ ꯉꯔꯥꯡ ꯅꯨꯃꯤꯗꯥꯡ ꯑꯊꯦꯡꯕꯗ ꯊꯣꯛꯈꯤꯕꯅꯤ ꯍꯥꯏꯔꯤ꯫ ꯊꯦꯡꯖꯤꯟꯅꯕ ꯑꯗꯨꯗ ꯀꯥꯔ ꯑꯗꯨ ꯂꯧꯕ ꯌꯥꯗꯅ ꯑꯃꯥꯡ ꯑꯇꯥ ꯊꯣꯛꯂꯦ ꯑꯃꯗꯤ ꯀꯥꯔ ꯑꯗꯨꯗ ꯇꯣꯡꯂꯤꯕꯁꯤꯡ ꯑꯗꯨ ꯍꯤꯡꯅꯅꯕꯒꯤ ꯇꯥꯟꯖꯥ ꯂꯩꯈꯤꯗꯦ ꯍꯥꯏꯅ ꯊꯧꯗꯣꯛ ꯑꯗꯨꯕꯨ ꯎꯍꯧꯕꯁꯤꯡꯅ ꯐꯣꯡꯗꯣꯛꯈꯤ꯫ ꯄꯥꯎ ꯑꯗꯨ ꯐꯪꯕꯗꯒꯤ ꯈꯨꯗꯛꯇ ꯃꯐꯝ ꯑꯗꯨꯗ ꯄꯨꯂꯤꯁ ꯇꯤꯝ ꯑꯃ ꯊꯨꯡꯈꯤ ꯑꯃꯁꯨꯡ ꯄꯣꯁꯠꯃꯣꯔꯇꯦꯝꯒꯤꯗꯃꯛ ꯍꯛꯆꯥꯡꯁꯤꯡ ꯑꯗꯨ ꯍꯣꯁꯄꯤꯇꯥꯜꯗ ꯊꯝꯈ꯭ꯔꯦ ꯍꯥꯏꯔꯤ꯫ ꯁꯤꯈꯤꯕ ꯃꯤꯑꯣꯏꯁꯤꯡ ꯑꯗꯨ ꯚꯦꯟꯀꯇꯦꯁꯣꯔ ꯌꯨꯅꯤꯚꯔꯁꯤꯇꯤꯒꯤ MBBSꯀꯤ ꯃꯍꯩꯔꯣꯏꯁꯤꯡꯅꯤ ꯍꯥꯏꯔꯤ꯫ ꯌꯨꯅꯤꯚꯔꯁꯤꯇꯤꯒꯤ ꯑꯣꯐꯤꯁꯤꯌꯦꯜꯁꯤꯡ ꯃꯐꯝ ꯑꯗꯨꯗ ꯊꯨꯡꯂꯈ꯭ꯔꯦ ꯍꯥꯏꯔꯤ꯫ ꯆꯍꯤ ꯑꯁꯤꯒꯤ ꯖꯨꯂꯥꯏ ꯍꯧꯔꯛꯄꯗꯒꯤ ꯂꯥꯟꯅ ꯁꯣꯛꯍꯜꯂꯕ ꯌꯦꯃꯦꯟꯗ ꯍꯨꯊꯤ ꯃꯤꯂꯤꯇꯦꯟꯠꯁꯤꯡꯅ ꯐꯥꯖꯤꯟꯗꯨꯅ ꯊꯝꯂꯛꯈꯤꯕ ꯏꯟꯗꯤꯌꯥ ꯃꯆꯥ ꯑꯃ ꯊꯥꯗꯣꯔꯛꯈ꯭ꯔꯦ ꯍꯥꯏꯔꯤ꯫ ꯔꯤꯄꯣꯔꯠ ꯑꯁꯤꯅ ꯍꯥꯏ, ꯑꯅꯤꯜ ꯀꯨꯃꯥꯔ ꯔꯕꯤꯟꯗꯔ ꯀꯧꯕ ꯏꯟꯗꯤꯌꯥ ꯃꯆꯥ ꯑꯗꯨ ꯄꯣꯠ ꯆꯩ ꯄꯨꯕ ꯖꯍꯥꯖ ꯑꯃꯗ ꯀ꯭ꯔꯤꯎ ꯃꯦꯝꯕꯔꯁꯤꯡꯒ ꯂꯣꯏꯅꯅ ꯍꯨꯊꯤ ꯃꯤꯂꯤꯇꯦꯟꯠꯁꯤꯡꯅ ꯐꯥꯖꯤꯟꯈꯤꯕꯅꯤ꯫ ꯃꯤꯅꯤꯁꯇ꯭ꯔꯤ ꯑꯣꯐ ꯑꯦꯛꯁꯇꯔꯅꯦꯜ ꯑꯦꯐꯤꯌꯔꯁꯅ ꯍꯥꯏ, ꯍꯧꯈꯤꯕ ꯖꯨꯂꯥꯏ 7ꯇꯒꯤ ꯌꯦꯃꯦꯟꯗ ꯐꯥꯖꯤꯟꯗꯨꯅ ꯊꯝꯂꯛꯈꯤꯕ ꯔꯕꯤꯟꯗ꯭ꯔ ꯊꯥꯗꯣꯔꯛꯄꯕꯨ ꯏꯟꯗꯤꯌꯥꯅ ꯇꯔꯥꯝꯅ ꯑꯣꯛꯈ꯭ꯔꯦ꯫ ꯃꯍꯥꯛ ꯉꯔꯥꯡ ꯃꯨꯁꯀꯥꯠ ꯌꯧꯈ꯭ꯔꯦ ꯑꯃꯗꯤ ꯑꯊꯨꯕ ꯃꯇꯝꯗ ꯏꯟꯗꯤꯌꯥꯗ ꯂꯥꯛꯄ ꯌꯥꯏ ꯍꯥꯏꯅ ꯊꯥꯖꯔꯤ꯫ ꯃꯍꯥꯛꯄꯨ ꯊꯥꯗꯣꯛꯅꯕ ꯃꯥꯏꯀꯩ ꯀꯌꯥꯗꯒꯤ ꯇꯛꯅꯗꯨꯅ ꯂꯥꯛꯈꯤꯕꯅꯤ ꯍꯥꯏꯔꯤ꯫ ꯔꯕꯤꯟꯗ꯭ꯔꯕꯨ ꯑꯁꯣꯏ ꯑꯉꯥꯝ ꯌꯥꯎꯗꯅ ꯊꯥꯗꯣꯛꯍꯜꯂꯛꯄꯒꯤꯗꯃꯛ ꯏꯟꯗꯤꯌꯥ ꯒꯚꯔꯟꯃꯦꯟꯠꯅ ꯑꯣꯃꯥꯟꯒꯤ ꯁꯨꯜꯇꯥꯅꯥꯠꯄꯨ ꯊꯥꯒꯠꯄ ꯐꯣꯡꯗꯣꯔꯛꯂꯤ꯫ ꯕꯪꯒ꯭ꯂꯥꯗꯦꯁꯀꯤ ꯍꯥꯟꯅꯒꯤ ꯄ꯭ꯔꯥꯏꯝ ꯃꯤꯅꯤꯁꯇꯔ ꯈꯂꯦꯗꯥ ꯖꯤꯌꯥ ꯑꯦꯗꯚꯥꯟꯁ ꯇ꯭ꯔꯤꯠꯃꯦꯟꯠꯀꯤꯗꯃꯛ ꯂꯟꯗꯟꯗ ꯊꯥꯅꯅꯕ ꯃꯍꯥꯛꯀꯤ ꯑꯅꯥꯕ ꯌꯦꯡꯁꯤꯜꯂꯤꯕ ꯃꯦꯗꯤꯀꯦꯜ ꯕꯣꯔꯗ ꯑꯃꯅ ꯐꯤꯔꯦꯞ ꯂꯧꯔꯦ ꯍꯥꯏꯅ ꯃꯍꯥꯛꯀꯤ ꯄꯔꯁꯅꯦꯜ ꯐꯤꯖꯤꯁꯤꯌꯟ AGM ꯖꯌꯤꯗꯅ ꯐꯣꯡꯗꯣꯛꯈ꯭ꯔꯦ꯫ ꯕꯪꯒ꯭ꯂꯥꯗꯦꯁ ꯅꯦꯁꯅꯦꯂꯤꯁ ꯄꯥꯔꯇꯤ, BNPꯒꯤ ꯆꯦꯌꯔꯄꯔꯁꯟ ꯈꯂꯦꯗꯥ ꯖꯤꯌꯥ ꯉꯁꯤ ꯑꯦꯌꯔ ꯑꯦꯝꯕꯨꯂꯦꯟꯁ ꯑꯃꯗ ꯂꯟꯗꯟꯗ ꯂꯥꯌꯦꯡꯅꯕꯒꯤꯗꯃꯛ ꯄꯨꯔꯒꯅꯤ ꯍꯥꯏꯔꯦ꯫ ꯍꯧꯖꯤꯛ ꯃꯍꯥꯛꯀꯤ ꯃꯆꯥꯅꯨꯄꯥ ꯑꯍꯜ ꯑꯃꯁꯨꯡ BNPꯒꯤ ꯑꯦꯛꯇꯤꯡ ꯆꯤꯐ ꯇꯥꯔꯤꯛ ꯔꯍꯃꯟ ꯂꯟꯗꯟꯗ ꯂꯩꯔꯦ꯫ ꯕꯪꯒ꯭ꯂꯥꯗꯦꯁꯀꯤ ꯄ꯭ꯔꯥꯏꯝ ꯃꯤꯅꯤꯁꯇꯔ ꯑꯍꯨꯝꯂꯛ ꯑꯣꯏꯈ꯭ꯔꯕꯤ ꯈꯂꯦꯗꯥ ꯖꯤꯌꯥ ꯍꯥꯔꯠ ꯑꯃꯗꯤ ꯂꯪꯁꯇ ꯑꯅꯥꯕ ꯂꯩꯕꯗꯒꯤ ꯅꯣꯕꯦꯝꯕꯔ 23ꯗ ꯄ꯭ꯔꯥꯏꯚꯦꯠ ꯍꯣꯁꯄꯤꯇꯥꯜ ꯑꯃꯗ ꯄꯨꯈꯠꯈꯤ꯫ ꯅꯨꯃꯤꯠ 4ꯅꯤ ꯂꯩꯔꯒ ꯑꯅꯥꯕꯒꯤ ꯐꯤꯕꯝ ꯁꯥꯊꯤꯅ ꯁꯣꯛꯆꯤꯜꯂꯛꯄꯗꯒꯤ ꯀꯣꯔꯣꯅꯔꯤ ꯀꯦꯌꯔ ꯌꯨꯅꯤꯠꯇ ꯄꯨꯁꯤꯟꯈꯤꯕꯅꯤ ꯍꯥꯏꯔꯤ꯫ BNPꯒꯤ ꯄꯣꯂꯤꯁꯤ ꯃꯦꯀꯤꯡ ꯁ꯭ꯇꯦꯟꯗꯤꯡ ꯀꯃꯤꯇꯤꯒꯤ ꯃꯦꯝꯕꯔ ꯍꯣꯁꯦꯟꯅ ꯈꯂꯦꯗꯥꯒꯤ ꯍꯧꯖꯤꯛ ꯑꯣꯏꯔꯤꯕ ꯍꯛꯆꯥꯡꯒꯤ ꯐꯤꯕꯝꯒꯤ ꯃꯇꯥꯡꯗ ꯁꯦꯡꯅ ꯐꯣꯡꯗꯣꯛꯈꯤꯗꯦ ꯍꯥꯏꯔꯤ꯫ ꯆꯠꯂꯤꯕ ꯆꯍꯤ ꯑꯁꯤꯒꯤ ꯃꯃꯥꯡ ꯊꯥꯗꯒꯤ ꯏꯟꯗꯤꯒꯣ ꯐ꯭ꯂꯥꯏꯠ ꯁꯔꯚꯤꯁꯁꯤꯡꯗ ꯑꯄꯟꯕ ꯀꯌꯥ ꯂꯩꯔꯛꯄꯗꯒꯤ ꯄꯦꯁꯦꯟꯖꯔꯁꯤꯡꯗ ꯈꯨꯗꯣꯡꯆꯥꯗꯕ ꯃꯥꯌꯣꯛꯅꯔꯛꯄꯗꯒꯤ ꯁꯤꯚꯤꯜ ꯑꯦꯚꯤꯌꯦꯁꯟ ꯃꯤꯅꯤꯁꯇ꯭ꯔꯤ ꯌꯥꯎꯅ ꯃꯤꯐꯝ ꯑꯃ ꯄꯥꯡꯊꯣꯛꯈ꯭ꯔꯦ ꯍꯥꯏꯔꯤ꯫ ꯄꯥꯎꯒꯤ ꯂꯤꯈꯨꯟ ꯑꯃꯒꯤ ꯃꯇꯨꯡ ꯏꯟꯅ, ꯁꯤꯚꯤꯜ ꯑꯦꯚꯤꯌꯦꯁꯟꯒꯤ ꯗꯤꯔꯦꯛꯇꯔ ꯖꯦꯅꯔꯦꯜ, DGCAꯅ ꯀꯧꯈꯤꯕ ꯃꯤꯐꯝ ꯑꯗꯨꯗ ꯃꯤꯅꯤꯁꯇ꯭ꯔꯤ ꯑꯁꯤꯒꯤ ꯃꯀꯣꯛ ꯊꯣꯡꯕ ꯑꯣꯐꯤꯁꯤꯌꯦꯜꯁꯤꯡ, ꯏꯟꯗꯤꯒꯣꯒꯤ ꯑꯣꯐꯤꯁꯤꯌꯦꯜꯁꯤꯡꯁꯨ ꯁꯔꯨꯛ ꯌꯥꯈꯤ ꯍꯥꯏꯔꯤ꯫ DGCAꯒꯤ ꯋꯥꯔꯣꯜ ꯑꯃꯒꯤ ꯃꯇꯨꯡ ꯏꯟꯅ, ꯐ꯭ꯂꯥꯏꯠ ꯀꯦꯟꯁꯦꯜ ꯇꯧꯕꯒꯤ ꯋꯥꯊꯣꯛ ꯑꯁꯤ ꯑꯅꯧꯕ ꯐ꯭ꯂꯥꯏꯠ ꯗ꯭ꯌꯨꯇꯤ ꯇꯥꯏꯝ ꯂꯤꯃꯤꯇꯦꯁꯟ ꯆꯠꯅꯕ ꯍꯧꯔꯛꯄꯗꯒꯤꯅꯤ ꯍꯥꯏꯔꯤ꯫ ꯃꯁꯤꯗ ꯀ꯭ꯔꯤꯎ ꯃꯦꯝꯕꯔꯁꯤꯡ ꯁꯤꯟꯗꯣꯛ ꯁꯤꯟꯖꯤꯟ ꯇꯧꯕ ꯑꯃꯗꯤ ꯅꯤꯡꯊꯝꯊꯥ ꯆꯪꯂꯛꯄꯒꯤ ꯇꯣꯉꯥꯟ ꯇꯣꯉꯥꯟꯕ ꯊꯕꯛꯁꯤꯡꯗ ꯑꯍꯣꯡꯕ ꯂꯥꯛꯄꯗꯒꯤ ꯈꯨꯗꯣꯡꯆꯥꯗꯕ ꯑꯁꯤ ꯃꯥꯌꯣꯛꯅꯔꯛꯄꯅꯤ ꯍꯥꯏꯅ ꯏꯟꯗꯤꯒꯣꯒꯤ ꯃꯥꯏꯀꯩꯗꯒꯤ ꯐꯣꯡꯗꯣꯔꯛꯂꯤ꯫ ꯃꯔꯝ ꯑꯁꯤꯅ ꯃꯈꯥ ꯇꯥꯅ ꯅꯨꯃꯤꯠ ꯈꯔꯅꯤ ꯐ꯭ꯂꯥꯏꯠ ꯀꯦꯟꯁꯦꯜ ꯇꯧꯕꯒꯤ ꯈꯨꯗꯣꯡꯆꯥꯗꯕ ꯃꯥꯌꯣꯛꯅꯔꯛꯄ ꯌꯥꯏ ꯍꯥꯏꯔꯤ꯫ DGCAꯒꯤ ꯃꯥꯏꯀꯩꯗꯒꯤꯁꯨ ꯈꯨꯗꯣꯡꯆꯥꯗꯕꯁꯤꯡ ꯀꯣꯛꯍꯟꯅꯅꯕ ꯄꯥꯏꯈꯠꯄ ꯌꯥꯕ ꯊꯧꯔꯥꯡꯁꯤꯡ ꯑꯊꯨꯕ ꯃꯇꯝꯗ ꯄꯥꯏꯈꯠꯅꯅꯕ ꯈꯪꯍꯟꯈ꯭ꯔꯦ ꯍꯥꯏꯔꯤ꯫ ꯑꯃꯔꯣꯝꯗ, ꯃꯅꯤꯄꯨꯔꯒꯤ ꯑꯣꯏꯅꯁꯨ ꯐ꯭ꯂꯥꯏꯠ ꯗ꯭ꯌꯨꯇꯤ ꯇꯥꯏꯝ ꯂꯤꯃꯤꯇꯦꯁꯟꯒꯤ ꯑꯅꯧꯕ ꯆꯠꯅ ꯀꯥꯡꯂꯣꯟ ꯂꯥꯛꯄ ꯑꯁꯤꯅ ꯃꯔꯝ ꯑꯣꯏꯗꯨꯅ ꯇꯣꯉꯥꯟ ꯇꯣꯉꯥꯟꯕ ꯑꯦꯌꯔꯂꯥꯏꯟꯁꯤꯡ, ꯃꯔꯨꯑꯣꯏꯅ ꯏꯟꯗꯤꯒꯣ ꯑꯦꯌꯔꯂꯥꯏꯟ ꯐ꯭ꯂꯥꯏꯠꯁꯤꯡ ꯄꯥꯏꯕꯒꯤ ꯃꯇꯝ ꯊꯦꯡꯊꯕ ꯅꯠꯇ꯭ꯔꯒ ꯀꯦꯟꯁꯦꯜ ꯇꯧꯔꯛꯄ ꯌꯥꯏ ꯍꯥꯏꯅ ꯏꯝꯐꯥꯜ ꯑꯦꯌꯥꯔꯄꯣꯔꯠꯀꯤ ꯃꯥꯏꯀꯩꯗꯒꯤ ꯐꯣꯡꯗꯣꯔꯛꯂꯤ꯫ ꯑꯁꯤꯒꯨꯝꯕ ꯈꯨꯗꯣꯡꯆꯥꯗꯕ ꯃꯇꯝꯗ ꯄꯦꯁꯦꯟꯖꯔꯁꯤꯡꯅ ꯃꯔꯤ ꯂꯩꯅꯕ ꯑꯦꯌꯥꯔꯂꯥꯏꯟꯁ ꯑꯃꯗꯤ ꯑꯦꯌꯥꯔꯄꯣꯔꯠꯀꯤ ꯒ꯭ꯔꯥꯎꯟ ꯁ꯭ꯇꯥꯐꯁꯤꯡꯗ ꯅꯤꯡꯊꯤꯅ ꯄꯥꯎ ꯐꯥꯎꯅꯕꯒ ꯂꯣꯏꯅꯅ ꯄꯥꯏꯈꯠꯄ ꯌꯥꯕ ꯊꯕꯛꯁꯤꯡ ꯄꯥꯏꯈꯠꯅꯅꯕ ꯍꯣꯠꯅꯕꯗ ꯃꯇꯦꯡ ꯄꯥꯡꯕꯤꯌꯨ ꯍꯥꯏꯅ ꯏꯝꯐꯥꯜ ꯑꯦꯌꯥꯔꯄꯣꯔꯠꯀꯤ ꯃꯥꯏꯀꯩꯗꯒꯤ ꯑꯥꯄꯤꯜ ꯇꯧꯔꯛꯂꯤ꯫ ꯄꯟꯕ ꯌꯥꯕꯗꯤ ꯅꯣꯡꯃꯗ ꯏꯟꯗꯤꯒꯣꯒꯤ ꯐ꯭ꯂꯥꯏꯠ 200ꯔꯣꯝ ꯀꯦꯟꯁꯦꯜ ꯇꯧꯔꯛꯄꯗꯒꯤ ꯃꯤꯌꯥꯝꯗ ꯈꯨꯗꯣꯡꯆꯥꯗꯕ ꯀꯌꯥ ꯃꯥꯌꯣꯛꯅꯍꯟꯈꯤꯕꯅꯤ ꯍꯥꯏꯔꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯁ꯭ꯇꯦꯠꯁꯤꯡꯅ SIRꯒꯤ ꯊꯕꯛ ꯇꯧꯔꯤꯕ BLOꯁꯤꯡꯒꯤ ꯗ꯭ꯌꯨꯇꯤ ꯑꯋꯥꯔ ꯀꯛꯊꯠꯅꯕ ꯁꯨꯄ꯭ꯔꯤꯝ ꯀꯣꯔꯠꯅ ꯄꯥꯎꯇꯥꯛ ꯄꯤꯈ꯭ꯔꯦ꯫ ꯃ꯭ꯌꯥꯟꯃꯥꯔꯒꯤ ꯂꯥꯟꯗ ꯁꯣꯛꯂꯕ ꯑꯃꯦꯔꯤꯀꯟ ꯖꯔꯅꯦꯂꯤꯁ ꯀꯣꯂꯤꯟ ꯃꯦꯐꯤꯜ ꯃꯤꯖꯣꯔꯥꯝꯗ ꯂꯥꯌꯦꯡ ꯆꯠꯊꯔꯤ꯫ UPꯗ ꯁ꯭ꯄꯤꯗ ꯌꯥꯡꯅ ꯊꯧꯔꯛꯄ ꯀꯥꯔꯅ ꯈꯥꯝꯗꯨꯅ ꯊꯝꯕ ꯇ꯭ꯔꯛꯇ ꯊꯦꯡꯖꯤꯟꯕꯗ MBBS ꯃꯍꯩꯔꯣꯏ ꯃꯔꯤ ꯁꯤꯈ꯭ꯔꯦ꯫ ꯑꯣꯄꯣꯖꯤꯁꯟ MPꯁꯤꯡꯅ ꯗꯦꯜꯂꯤ ꯑꯦꯌꯔ ꯄꯣꯂꯨꯁꯟꯒꯤ ꯃꯥꯌꯣꯛꯇ ꯄꯥꯔꯂꯤꯌꯥꯃꯦꯟꯠ ꯍꯥꯎꯁ ꯀꯝꯄ꯭ꯂꯦꯛꯁꯇ ꯄ꯭ꯔꯣꯇꯦꯁ ꯇꯧꯈ꯭ꯔꯦ꯫ ꯑꯃꯗꯤ ꯕꯪꯒ꯭ꯂꯥꯗꯦꯁꯀꯤ ꯍꯥꯟꯅꯒꯤ ꯄ꯭ꯔꯥꯏꯝ ꯃꯤꯅꯤꯁꯇꯔ ꯈꯥꯂꯦꯗꯥ ꯖꯤꯌꯥ ꯑꯅꯥꯕ ꯍꯦꯟꯖꯤꯜꯂꯛꯄꯗꯒꯤ ꯂꯟꯗꯟꯗ ꯄꯨꯒꯗꯧꯔꯤ꯫ ꯍꯧꯖꯤꯛꯀꯤ ꯑꯣꯏꯅꯗꯤ ꯃꯃꯤ ꯇꯤꯚꯤꯅ ꯁꯟꯗꯣꯛꯆꯕ ꯅꯦꯁꯅꯦꯜ ꯑꯃꯗꯤ ꯏꯟꯇꯔꯅꯦꯁꯅꯦꯜ ꯅ꯭ꯌꯨꯁ ꯃꯇꯥꯡ ꯑꯁꯤꯗ ꯂꯣꯏꯁꯤꯟꯖꯔꯦ꯫ ꯃꯈꯥ ꯇꯥꯕ ꯄꯥꯎꯒꯤꯗꯃꯛ ꯃꯤꯠꯌꯦꯡ ꯇꯥꯗꯨꯅ ꯂꯩꯕꯤꯌꯨ꯫ ꯃꯤꯌꯥꯝꯒꯤ ꯈꯨꯗꯣꯡꯆꯥꯅꯕꯒꯤꯗꯃꯛ ꯀꯦꯕꯜ ꯋꯦꯌꯔ ꯄꯨꯁꯤꯟꯗ꯭ꯔꯕꯁꯨ ꯃꯃꯤ ꯇꯤꯚꯤꯒꯤ ꯃꯈꯜ ꯃꯊꯦꯜ ꯀꯌꯥꯒꯤ ꯆꯦꯅꯦꯜ ꯑꯃꯗꯤ ꯑꯇꯣꯞꯄ ꯆꯦꯅꯦꯜ ꯀꯌꯥ ꯑꯗꯣꯝꯒꯤ ꯃꯣꯕꯥꯏꯜ ꯐꯣꯟ ꯅꯠꯇ꯭ꯔꯒꯅ ꯇꯦꯂꯤꯚꯤꯖꯟꯗ ꯌꯦꯡꯕ ꯌꯥꯔꯒꯅꯤ꯫ ꯀꯦꯕꯜ ꯋꯦꯌꯔ ꯇꯤꯡꯕꯒꯤ ꯃꯊꯧ ꯇꯥꯗ꯭ꯔꯕ ꯄꯨꯡ 24 ꯆꯨꯞꯅ ꯌꯦꯡꯕ ꯌꯥꯔꯕ ꯑꯅꯧꯕ ꯇꯦꯛꯅꯣꯂꯣꯖꯤ ꯑꯁꯤ ꯂꯥꯞꯅ ꯃꯅꯤꯄꯨꯔꯒꯤ ꯃꯄꯥꯟꯗ ꯂꯩꯕꯤꯔꯤꯕ ꯏꯔꯩꯆꯥꯁꯤꯡꯅꯁꯨ ꯂꯥꯏꯅ ꯌꯦꯡꯕ ꯌꯥꯔꯒꯅꯤ꯫ ꯀꯔꯝꯅ? ꯑꯗꯣꯝꯒꯤ ꯃꯣꯕꯥꯏꯜ ꯐꯣꯟꯗ ꯅꯠꯇ꯭ꯔꯒꯅ ꯇꯦꯂꯤꯚꯤꯖꯟꯗ ꯍꯥꯞꯇꯨꯅ ꯁꯟꯗꯣꯛꯆꯔꯤꯕ ꯆꯦꯅꯦꯜꯁꯤꯡ ꯑꯁꯤ ꯌꯦꯡꯒꯅꯤ ꯍꯥꯏꯕꯒꯤ ꯃꯔꯝꯗ ꯑꯀꯨꯞꯄ ꯃꯔꯣꯜ ꯈꯪꯕꯤꯅꯤꯡꯕꯁꯤꯡꯅ 9233577337ꯗ ꯀꯣꯜ ꯇꯧꯕꯤꯔꯛꯎ꯫ ꯃꯇꯝ ꯆꯨꯞꯄꯗ ꯃꯃꯤ ꯇꯤꯚꯤꯕꯨ ꯁꯄꯣꯔꯠ ꯇꯧꯕꯤꯔꯤꯕꯁꯤꯡꯕꯨ ꯃꯃꯤ ꯇꯤꯚꯤꯅ ꯇꯧꯕꯤꯃꯜ ꯈꯪꯕ ꯎꯠꯆꯔꯤ꯫